ꯄꯥꯎꯆꯦꯗ ꯌꯨꯝꯐꯝ ꯑꯣꯏꯖꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯆꯦꯡ ꯁꯨꯅ ꯐꯪꯗꯕꯗꯒꯤ ꯔꯦꯁꯟ ꯀꯥꯔꯗ ꯍꯟꯗꯣꯛꯈꯤꯅꯕ ꯀ꯭ꯂꯕꯇ ꯁꯤꯟꯅꯈ꯭ꯔꯦ꯫ ꯃꯣꯏꯔꯥꯡ ꯀꯦꯟꯗ꯭ꯔꯒꯤ ꯃꯅꯨꯡ ꯆꯟꯅ ꯂꯩꯕ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 8 ꯏꯁꯂꯥꯃꯥꯕꯥꯗꯇ ꯂꯩꯕ ꯄ꯭ꯔꯥꯏꯌꯣꯔꯤꯇꯤ ꯀꯥꯔꯗ ꯑꯃꯗꯤ AAY card ꯄꯥꯏꯕ ꯏꯃꯨꯡ 85ꯗ ꯆꯦꯡ ꯁꯨꯅ ꯑꯃꯨꯛꯇ ꯄꯤꯗꯕꯅ ꯃꯔꯝ ꯑꯣꯏꯔꯒ ꯆꯦꯡ ꯁꯨꯅ ꯐꯪꯕ ꯌꯥꯗ꯭ꯔꯕ ꯀꯥꯔꯗꯁꯤꯡ ꯄꯥꯏꯔꯔꯣꯏ, ꯆꯦꯡ ꯁꯨꯅ ꯐꯪꯕ ꯌꯥꯕ ꯀꯥꯔꯗ ꯑꯣꯏꯅ ꯄꯤꯌꯨ ꯍꯥꯏꯅ ꯍꯥꯟꯅ ꯄꯥꯏꯔꯝꯕ ꯀꯥꯔꯗꯁꯤꯡ ꯂꯩꯉꯥꯛꯇ ꯄꯤꯊꯣꯛꯄꯤꯈ꯭ꯔꯣ ꯍꯥꯏꯅ ꯀ꯭ꯋꯥꯛꯇꯥ ꯏꯁꯂꯥꯃꯥꯕꯥꯗ ꯌꯨꯊ ꯗꯤꯕꯂꯞꯃꯦꯟ ꯑꯣꯔꯒꯅꯥꯏꯖꯦꯁꯟ ꯑꯃꯗꯤ ꯀ꯭ꯋꯥꯛꯇꯥ ꯃꯨꯍꯝꯃꯗꯤꯌꯥ ꯌꯨꯊ ꯀ꯭ꯂꯕꯀꯤ ꯊꯧꯃꯤꯁꯤꯡꯗ ꯉꯁꯤ ꯈꯨꯠꯁꯤꯟꯅꯔꯛꯈ꯭ꯔꯦ ꯍꯥꯏꯔꯦ꯫ KMYCꯒꯤ ꯖꯦꯅꯔꯦꯜ ꯁꯦꯀ꯭ꯔꯦꯇꯔꯤ ꯈꯨꯂꯥꯛꯄꯝ ꯑꯜꯇꯥꯐ ꯍꯨꯁꯦꯟꯅ ꯐꯣꯡꯗꯣꯔꯛꯄꯗ, ꯊꯥ ꯑꯁꯤꯒꯤ 21ꯗ ꯆꯦꯡꯒꯤ ꯑꯦꯖꯦꯟꯠꯀ ꯐꯝꯃꯤꯟꯅꯗꯨꯅ ꯃꯤꯑꯣꯏ ꯑꯃꯗ ꯆꯦꯡ ꯀꯦꯖꯤ 5 ꯄꯤꯕ ꯍꯥꯏꯅ ꯌꯥꯅꯈ꯭ꯔꯕ ꯃꯇꯨꯡꯗ ꯍꯧꯖꯤꯛ ꯐꯥꯎꯕ ꯄꯤꯗꯅ ꯂꯩꯔꯦ꯫ ꯆꯦꯡ ꯁꯨꯅ ꯐꯪꯗꯕ ꯃꯤꯌꯥꯝꯅ ꯀꯥꯔꯗꯁꯤꯡ ꯑꯗꯨ ꯂꯩꯉꯥꯛꯇ DCꯒꯤ ꯈꯨꯠꯊꯥꯡꯗ ꯄꯤꯈꯠꯈ꯭ꯔꯣ ꯍꯥꯏꯅ ꯀ꯭ꯂꯕꯇ ꯀꯥꯔꯗꯁꯤꯡ ꯑꯁꯤ ꯈꯨꯠꯁꯤꯟꯅꯔꯛꯄꯅꯤ꯫ ꯃꯔꯝ ꯑꯁꯤꯅ ꯂꯩꯉꯥꯛꯅ ꯍꯤꯔꯝ ꯑꯁꯤꯗ ꯂꯥꯏꯔꯕ ꯏꯃꯨꯡꯒꯤ ꯈꯜꯂꯒ ꯑꯊꯨꯕꯗ ꯃꯤꯠꯌꯦꯡ ꯆꯪꯕꯤꯌꯨ ꯍꯥꯏꯈꯤ꯫ ꯀꯥꯔꯗ ꯈꯨꯠꯁꯤꯟꯅꯕ ꯂꯥꯛꯄꯤ ꯑꯃꯅ ꯐꯣꯡꯗꯣꯔꯛꯄꯗ ꯃꯍꯥꯛꯀꯤ ꯏꯃꯨꯡꯗ ꯆꯦꯡ ꯀꯦꯖꯤ 30 ꯐꯪꯒꯗꯕꯅꯤ, ꯑꯗꯨꯕꯨ 23ꯈꯛ ꯐꯪꯂꯤ꯫ ꯑꯋꯥꯠꯄ ꯆꯦꯡꯁꯤꯡ ꯑꯗꯨ ꯀꯗꯥꯏꯗ ꯂꯩꯈ꯭ꯔꯦ? ꯂꯥꯏꯔꯕꯒꯤ ꯐꯪꯒꯗꯕ ꯆꯦꯡ ꯐꯥꯎꯕ ꯃꯠꯄ ꯉꯝꯕ ꯂꯩꯉꯥꯛ ꯑꯁꯤꯅ ꯄꯤꯕ ꯀꯥꯔꯗ ꯄꯥꯝꯖꯗ꯭ꯔꯦ꯫ ꯃꯁꯤꯒꯤ ꯃꯍꯨꯠꯇ ꯆꯦꯡ ꯁꯨꯅ ꯐꯪꯒꯗꯕ ꯀꯥꯔꯗ ꯑꯣꯏꯅ ꯄꯤꯕꯤꯌꯨ ꯍꯥꯏꯅ ꯐꯣꯡꯗꯣꯔꯛꯈꯤ ꯍꯥꯏꯔꯦ꯫ ꯑꯇꯣꯞꯄ ꯄꯥꯎ ꯑꯃꯗꯅ, ꯒꯣꯋꯥ ꯌꯧꯒꯗꯕ ꯔꯥꯖꯙꯥꯅꯤ ꯑꯦꯛꯁꯄ꯭ꯔꯦꯁ ꯇꯅꯦꯜ ꯃꯅꯨꯡꯗ ꯆꯦꯜꯂꯤꯉꯩꯗ ꯇꯥꯂꯤꯗꯒꯤ ꯅꯥꯟꯊꯣꯛꯈ꯭ꯔꯦ꯫ ꯍꯖꯔꯠ ꯅꯤꯖꯥꯃꯨꯗꯤꯟꯗꯒꯤ ꯒꯣꯋꯥ ꯇꯝꯅ ꯂꯥꯛꯈꯤꯕ ꯔꯥꯖꯙꯥꯅꯤ ꯑꯦꯛꯁꯄ꯭ꯔꯦꯁ ꯇ꯭ꯔꯦꯟ ꯑꯃ ꯉꯁꯤ ꯑꯉꯟꯕ ꯑꯌꯨꯛ ꯄꯨꯡ 4:15ꯔꯣꯝ ꯇꯥꯔꯛꯄꯗ ꯃꯍꯥꯔꯥꯁꯇ꯭ꯔꯒꯤ ꯔꯠꯅꯒꯤꯔꯤ ꯑꯦꯔꯤꯌꯥꯗ ꯂꯩꯕ ꯇꯅꯦꯜ ꯑꯃꯗ ꯆꯦꯜꯂꯤꯉꯩꯗ ꯇꯥꯂꯤꯗꯒꯤ ꯅꯥꯟꯊꯣꯛꯇꯨꯅ ꯈꯨꯗꯣꯡꯊꯤꯕ ꯃꯥꯌꯣꯛꯅꯈ꯭ꯔꯦ꯫ ꯂꯥꯏꯕꯛ ꯐꯕꯅ ꯀꯅꯥꯒꯨꯝꯕ ꯇ꯭ꯔꯦꯟ ꯑꯗꯨꯗ ꯇꯣꯡꯈꯤꯕ ꯄꯦꯁꯦꯟꯖꯔ ꯑꯃꯠꯇ ꯁꯣꯛꯍꯧꯗ꯭ꯔꯦ ꯍꯥꯏꯅ ꯔꯦꯜꯋꯦ ꯑꯣꯐꯤꯁꯤꯌꯦꯜ ꯑꯃꯅ ꯐꯣꯡꯗꯣꯛꯈꯤ꯫ ꯔꯥꯖꯙꯥꯅꯤ ꯇ꯭ꯔꯦꯟ 02414 ꯑꯗꯨ ꯒꯣꯋꯥꯒꯤ ꯃꯔꯒꯥꯎꯟ ꯇꯝꯅ ꯆꯦꯜꯂꯛꯄꯗ ꯃꯨꯝꯕꯥꯏꯗꯒꯤ ꯀꯤꯂꯣꯃꯤꯇꯔ 325ꯔꯣꯝ ꯂꯥꯞꯅ ꯂꯩꯕ ꯔꯠꯅꯒꯤꯔꯤꯒꯤ ꯀꯥꯔꯒꯨꯟ ꯇꯅꯦꯜꯗ ꯈꯨꯗꯣꯡꯊꯤꯕ ꯊꯣꯛꯈꯤꯕꯅꯤ꯫ ꯀꯣꯟꯀꯥꯟ ꯔꯦꯜꯋꯦꯒꯤ ꯃꯈꯥꯗ ꯔꯠꯅꯒꯤꯔꯤꯒꯤ ꯚꯣꯀꯦ ꯔꯦꯜꯋꯦ ꯁ꯭ꯇꯦꯁꯟ ꯑꯃꯁꯨꯡ ꯎꯛꯁꯦ ꯁ꯭ꯇꯦꯁꯟ ꯑꯅꯤꯒꯤ ꯃꯔꯛꯇ ꯂꯥꯏꯕꯛ ꯊꯤꯕ ꯊꯧꯗꯣꯛ ꯑꯗꯨ ꯃꯥꯌꯣꯛꯅꯈꯤꯕꯅꯤ ꯍꯥꯏꯅ ꯑꯣꯐꯤꯁꯤꯌꯦꯜ ꯑꯗꯨꯅ ꯃꯈꯥ ꯇꯥꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯖꯝꯃꯨ ꯀꯥꯁꯃꯤꯔꯗ ꯑꯥꯔꯇꯤꯀꯜ 370, 35A ꯍꯟꯖꯤꯟꯗ꯭ꯔꯤ ꯐꯥꯎ ꯃꯤꯈꯜ ꯊꯦꯡꯅꯈꯤꯔꯣꯏ, ꯃꯦꯍꯕꯨꯕꯥ ꯃꯨꯐꯇꯤ꯫ ꯖꯝꯃꯨ ꯀꯥꯁꯃꯤꯔꯒꯤ ꯄꯤꯄꯜꯁ ꯗꯦꯃꯣꯀ꯭ꯔꯦꯇꯤꯛ ꯄꯥꯔꯇꯤꯒꯤ ꯄ꯭ꯔꯦꯁꯤꯗꯦꯟꯠ ꯃꯦꯍꯕꯨꯕꯥ ꯃꯨꯐꯇꯤꯅ ꯖꯝꯃꯨ ꯑꯃꯁꯨꯡ ꯀꯥꯁꯃꯤꯔꯗꯒꯤ ꯁꯦꯟꯇꯔꯅ ꯀꯟꯁꯇꯤꯇ꯭ꯌꯨꯁꯟꯒꯤ ꯑꯥꯔꯇꯤꯀꯜ 370 ꯑꯃꯁꯨꯡ 35 ꯀ꯭ꯂꯣꯖ A ꯂꯧꯊꯣꯛꯈꯤꯕ ꯑꯗꯨ ꯍꯟꯖꯤꯟꯍꯟꯗ꯭ꯔꯤ ꯃꯈꯩ ꯃꯍꯥꯛꯅ ꯄꯥꯋꯔ ꯄꯣꯂꯤꯇꯤꯛꯁ ꯅꯠꯇ꯭ꯔꯒꯅ ꯃꯤꯈꯜ ꯑꯃꯠꯇꯗ ꯁꯔꯨꯛ ꯌꯥꯈꯤꯔꯣꯏ ꯍꯥꯏꯅ ꯑꯦꯖꯦꯟꯁꯤ ꯑꯃꯒ ꯑꯈꯟꯅꯅ ꯎꯅꯈꯤꯕ ꯑꯃꯗ ꯐꯣꯡꯗꯣꯛꯈ꯭ꯔꯦ꯫ ꯁꯦꯟꯇꯔꯅ ꯖꯝꯃꯨ ꯑꯦꯟ ꯀꯥꯁꯃꯤꯔꯗ ꯑꯥꯔꯇꯤꯀꯜ 370 ꯑꯃꯁꯨꯡ 35 ꯀ꯭ꯂꯣꯖ A ꯑꯁꯤ ꯏꯔꯥꯏ ꯂꯥꯏꯅ ꯍꯟꯖꯤꯟꯍꯟꯅꯕ ꯊꯕꯛ ꯄꯥꯏꯈꯠꯂꯛꯂꯣꯏ ꯍꯥꯏꯕꯁꯤ ꯃꯍꯥꯛꯁꯨ ꯈꯪꯖꯩ ꯍꯥꯏꯔꯗꯨꯅ, ꯑꯥꯔꯇꯤꯀꯜꯁꯤꯡ ꯑꯁꯤ ꯍꯟꯖꯤꯟꯍꯟꯅꯕꯒꯤꯗꯃꯛ ꯃꯍꯥꯛꯀꯤ ꯊꯋꯥꯏꯅ ꯂꯩꯔꯤꯕ ꯃꯈꯩ ꯍꯣꯠꯅꯔꯝꯒꯅꯤ ꯍꯥꯏꯈꯤ꯫ ꯍꯥꯏꯔꯤꯕ ꯑꯁꯤ ꯐꯪꯗ꯭ꯔꯤꯕ ꯃꯈꯩ ꯒꯨꯞꯀꯔ ꯑꯦꯂꯥꯌꯟꯁꯅ ꯄꯨꯟꯅ ꯊꯕꯛ ꯇꯧꯃꯤꯟꯅꯒꯅꯤ꯫ ꯃꯃꯥꯡꯗ ꯏꯟꯗꯤꯌꯟ ꯀꯟꯁꯇꯤꯇ꯭ꯌꯨꯁꯟꯅ ꯐꯪꯍꯟꯗꯨꯅ ꯂꯥꯛꯈꯤꯕ ꯑꯥꯔꯇꯤꯀꯜ 370 ꯑꯃꯁꯨꯡ 35A ꯑꯗꯨ ꯑꯃꯨꯛ ꯍꯟꯅ ꯁꯦꯟꯇꯔꯅ ꯄꯤꯔꯛꯄ ꯑꯗꯨ ꯖꯝꯃꯨ ꯀꯥꯁꯃꯤꯔꯒꯤ ꯃꯤꯌꯥꯝꯅ ꯄꯥꯝꯃꯤ ꯍꯥꯏꯅ ꯍꯥꯟꯅꯒꯤ ꯆꯤꯐ ꯃꯤꯅꯤꯁꯇꯔ ꯑꯁꯤꯅ ꯐꯣꯡꯗꯣꯛꯈꯤ꯫ ꯍꯧꯖꯤꯛ ꯁꯦꯟꯇꯔꯗ ꯂꯩꯉꯥꯛꯂꯤꯕ NDA ꯂꯩꯉꯥꯛꯄꯨ ꯂꯨꯆꯤꯡꯂꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯖꯝꯃꯨ ꯀꯥꯁꯃꯤꯔꯗꯒꯤ ꯑꯥꯔꯇꯤꯀꯜ 370 ꯂꯧꯊꯣꯛꯈꯤꯕ ꯑꯗꯨ BJPꯅ ꯏꯂꯦꯛꯁꯟꯗ ꯈꯨꯗꯣꯡꯆꯥꯕ ꯂꯧꯅꯅꯕ ꯊꯧꯔꯥꯡ ꯇꯧꯔꯛꯄꯅꯤ ꯍꯥꯏꯕ ꯋꯥꯐꯝ ꯍꯥꯟꯅ ꯐꯣꯡꯗꯣꯛꯈꯤ꯫ ꯖꯝꯃꯨ ꯀꯥꯁꯃꯤꯔꯕꯨ ꯊꯣꯏꯗꯣꯛ ꯍꯦꯟꯗꯣꯛꯄ ꯁ꯭ꯇꯦꯇꯁ ꯑꯃꯗ ꯂꯩꯍꯟꯗꯨꯅ ꯆꯥꯎꯈꯠ ꯊꯧꯔꯥꯡ ꯀꯌꯥꯒꯤ ꯃꯇꯥꯡꯗ ꯈꯨꯃꯥꯡ ꯆꯥꯎꯁꯤꯜꯍꯜꯂꯝꯕ ꯑꯥꯔꯇꯤꯀꯜ ꯑꯗꯨ ꯀꯨꯝꯖꯥ 2019ꯗ ꯁꯦꯟꯇꯔꯅ ꯂꯧꯊꯣꯛꯈꯤꯕꯅꯤ꯫ ꯏꯟꯗꯤꯌꯟ ꯀꯟꯁꯇꯤꯇ꯭ꯌꯨꯁꯟꯗ ꯆꯦꯠꯅ ꯊꯥꯖꯔꯤꯕ ꯂꯩꯕꯥꯛ ꯑꯁꯤꯒꯤ ꯃꯤꯌꯥꯝ ꯑꯃꯁꯨꯡ ꯖꯝꯃꯨ ꯀꯥꯁꯃꯤꯔꯒꯤ ꯁꯥꯙꯥꯔꯟ ꯃꯤꯌꯥꯝꯒꯤ ꯊꯃꯣꯏ ꯀꯥꯏꯍꯟꯈꯤꯕ ꯊꯧꯗꯣꯛ ꯑꯃꯅꯤ꯫ ꯃꯔꯝ ꯑꯁꯤꯅ ꯑꯥꯔꯇꯤꯀꯜꯁꯤꯡ ꯑꯁꯤ ꯍꯟꯖꯤꯟꯍꯟꯅꯕ ꯗꯤꯃꯥꯟ ꯇꯧꯕ ꯍꯥꯏꯕ ꯑꯁꯤ ꯃꯍꯥꯛ ꯑꯃꯁꯨꯡ ꯖꯝꯃꯨ ꯀꯥꯁꯃꯤꯔꯒꯤ ꯃꯤꯌꯥꯝꯒꯤ ꯍꯛꯅꯤ꯫ ꯏꯟꯗꯤꯌꯥꯗꯒꯤ ꯇꯣꯈꯥꯏ ꯇꯥꯖꯔꯒꯦ ꯍꯥꯏꯕꯒꯤ ꯋꯥꯐꯝ ꯑꯃꯠꯇ ꯅꯠꯇꯦ ꯍꯥꯏꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯟꯗꯛꯇ ꯅ꯭ꯌꯨ ꯗꯤꯜꯂꯤꯗ ꯆꯤꯌꯥꯔ ꯂꯧꯗꯨꯅ ꯄꯥꯡꯊꯣꯛꯈꯤꯕ ꯃꯤꯐꯝꯗ ꯃꯍꯥꯛꯁꯨ ꯁꯔꯨꯛ ꯌꯥꯈꯤ ꯍꯥꯏꯔꯗꯨꯅ, ꯃꯤꯐꯝ ꯑꯗꯨꯗ ꯃꯍꯥꯛꯅ ꯖꯝꯃꯨ ꯀꯥꯁꯃꯤꯔꯕꯨ ꯁ꯭ꯇꯦꯠꯀꯤ ꯊꯥꯛꯇ ꯑꯃꯨꯛ ꯍꯟꯅ ꯆꯤꯡꯈꯠꯅꯕ ꯑꯃꯁꯨꯡ ꯃꯤꯈꯜ ꯄꯥꯡꯊꯣꯛꯍꯟꯅꯕ ꯋꯥꯐꯝꯅ ꯑꯍꯥꯟꯕ ꯄ꯭ꯔꯥꯏꯌꯣꯔꯤꯇꯤ ꯑꯣꯏꯅ ꯄꯨꯈꯠꯈꯤꯕꯗꯤ ꯂꯩꯈꯤꯗꯦ ꯍꯥꯏꯈꯤ꯫ ꯃꯍꯥꯛꯅ ꯃꯤꯐꯝ ꯑꯗꯨꯗ ꯃꯔꯨꯑꯣꯏꯅ ꯄꯨꯈꯠꯄ ꯄꯥꯝꯈꯤꯕꯗꯤ ꯖꯝꯃꯨ ꯀꯥꯁꯃꯤꯔꯒꯤ ꯃꯤꯌꯥꯝꯕꯨ ꯁꯦꯟꯇꯔꯗ ꯊꯥꯖꯕ ꯍꯦꯟꯅ ꯂꯩꯍꯟꯅꯕ ꯐꯦꯗꯔꯦꯜ ꯂꯩꯉꯥꯛꯅ ꯍꯣꯠꯅꯒꯗꯕꯅꯤ ꯍꯥꯏꯕꯁꯤꯅꯤ꯫ ꯍꯧꯖꯤꯛ ꯖꯝꯃꯨ ꯀꯥꯁꯃꯤꯔꯒꯤ ꯃꯤꯌꯥꯝꯒꯤ ꯄꯨꯟꯁꯤ ꯃꯔꯦꯜ ꯑꯗꯨꯛꯀꯤ ꯃꯇꯤꯛ ꯐꯤꯕꯝ ꯆꯥꯗꯅ ꯂꯩꯔꯤ ꯍꯥꯏꯕ ꯋꯥꯐꯝ ꯃꯨꯐꯇꯤꯅ ꯃꯈꯥ ꯇꯥꯅ ꯐꯣꯡꯗꯣꯛꯈꯤ꯫ ꯖꯝꯃꯨ ꯀꯥꯁꯃꯤꯔꯒꯤ ꯏꯁꯨꯒꯤ ꯃꯇꯥꯡ ꯈꯟꯅꯅꯕ ꯍꯧꯈꯤꯕ ꯁꯒꯣꯜꯁꯦꯟ ꯅꯨꯃꯤꯠꯇ ꯄ꯭ꯔꯥꯏꯝ ꯃꯤꯅꯤꯁꯇꯔꯅ ꯑꯣꯜ ꯄꯥꯔꯇꯤ ꯃꯤꯠ ꯑꯃ ꯅ꯭ꯌꯨ ꯗꯤꯜꯂꯤꯗ ꯀꯧꯗꯨꯅ ꯄꯥꯡꯊꯣꯛꯈꯤꯕꯅꯤ꯫ ꯀꯨꯝꯖꯥ 2019ꯗ ꯖꯝꯃꯨ ꯀꯥꯁꯃꯤꯔꯗꯒꯤ ꯑꯥꯔꯇꯤꯀꯜ 370 ꯑꯃꯁꯨꯡ 35 ꯀ꯭ꯂꯣꯖ A ꯂꯧꯊꯣꯛꯇꯨꯅ ꯂꯝꯗꯝ ꯑꯗꯨꯗ ꯂꯩꯔꯝꯕ ꯑꯈꯟꯅꯕ ꯁ꯭ꯇꯦꯇꯁ ꯃꯥꯡꯍꯟꯈꯤꯕꯒ ꯂꯣꯏꯅꯅ ꯍꯥꯟꯅꯒꯤ ꯁ꯭ꯇꯦꯠ ꯑꯗꯨꯕꯨ ꯌꯨꯅꯤꯌꯟ ꯇꯦꯔꯤꯇꯣꯔꯤꯒꯤ ꯊꯥꯛꯇ ꯑꯅꯤ ꯊꯣꯛꯅ ꯈꯥꯏꯗꯣꯛꯈ꯭ꯔꯕ ꯃꯇꯨꯡꯗ ꯅ꯭ꯌꯨ ꯗꯤꯜꯂꯤꯅ ꯃꯤꯐꯝ ꯀꯧꯔꯛꯄ ꯑꯁꯤ ꯍꯟꯗꯛꯀꯤꯗꯨꯅ ꯑꯍꯥꯟꯕ ꯑꯣꯏꯔꯦ꯫ ꯌꯨ ꯉꯥꯎꯕ ꯑꯃꯅ ꯃꯌꯨꯝ ꯃꯩ ꯊꯥꯗꯣꯛꯈ꯭ꯔꯦ꯫ ꯏꯝꯐꯥꯜ ꯏꯁ ꯗꯤꯁꯇ꯭ꯔꯤꯛꯀꯤ ꯏꯔꯤꯜꯕꯨꯡ ꯄꯨꯂꯤꯁꯀꯤ ꯃꯅꯨꯡ ꯆꯟꯅ ꯂꯩꯕ ꯕꯥꯁꯤꯈꯣꯡ ꯀꯣꯡꯕ ꯏꯔꯣꯡꯗ ꯉꯁꯤ ꯅꯨꯡꯊꯤꯜ ꯌꯨ ꯉꯥꯎꯕ ꯅꯨꯄꯥ ꯑꯃꯅ ꯃꯁꯥꯒꯤ ꯃꯌꯨꯝ ꯃꯩ ꯊꯥꯗꯨꯅ ꯇꯨꯝꯅ ꯃꯥꯡ ꯇꯥꯛꯈ꯭ꯔꯦ꯫ ꯃꯅꯤꯄꯨꯔ ꯐꯥꯌꯔ ꯁꯥꯔꯚꯤꯁꯅ ꯃꯇꯝ ꯆꯥꯅ ꯂꯥꯛꯇꯨꯅ ꯃꯈꯥ ꯇꯥꯅ ꯇꯥꯛꯀꯗꯧꯕ ꯑꯗꯨꯗꯤ ꯀꯟꯕ ꯉꯝꯈ꯭ꯔꯦ ꯍꯥꯏꯔꯤ꯫ ꯌꯨ ꯉꯥꯎꯕ ꯃꯤꯑꯣꯏ ꯑꯗꯨꯒꯤ ꯃꯃꯤꯡꯗꯤ ꯅꯤꯉꯣꯝꯕꯝ ꯅꯥꯎꯕ ꯑꯦꯂꯥꯏꯁ ꯁꯨꯔꯖꯤꯠ, ꯆꯍꯤ 41, ꯑꯄꯣꯛꯄ ꯀꯨꯟꯖꯣ ꯀꯧꯏ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯅꯥꯎꯕ ꯍꯥꯏꯔꯤꯕ ꯌꯨ ꯉꯥꯎꯕ ꯃꯤꯑꯣꯏ ꯑꯁꯤꯅ ꯉꯁꯤ ꯅꯨꯡꯊꯤꯜ ꯄꯨꯡ 1:30ꯔꯣꯝ ꯇꯥꯕ ꯃꯇꯝꯗ ꯃꯆꯤꯟ ꯃꯅꯥꯎ ꯃꯃꯥ ꯃꯄꯥ ꯄꯨꯟꯅ ꯂꯩꯔꯤꯕ ꯆꯦꯛꯅ ꯐꯛꯂꯥꯡ ꯈꯥꯕ ꯌꯨꯝ ꯑꯗꯨ ꯃꯤꯑꯣꯏ ꯑꯃꯠꯇ ꯂꯩꯇꯕꯒꯤ ꯈꯨꯗꯣꯡꯆꯥꯕ ꯂꯧꯗꯨꯅ ꯃꯐꯝ ꯀꯌꯥꯗ ꯀꯦꯔꯣꯁꯤꯟ ꯍꯩꯖꯤꯟꯗꯨꯅ ꯃꯩ ꯊꯥꯈꯤꯕꯅꯤ꯫ ꯃꯇꯨꯡꯗ ꯌꯣꯠꯄꯥꯛ ꯑꯃ ꯄꯥꯏꯗꯨꯅ ꯆꯦꯟꯊꯣꯔꯛꯇꯨꯅ ꯃꯩ ꯆꯥꯛꯂꯤꯕ ꯌꯨꯝ ꯑꯗꯨꯕꯨ ꯀꯟꯕ ꯂꯥꯛꯈꯤꯕ ꯃꯌꯥꯝꯕꯨꯁꯨ ꯀꯤꯍꯟꯗꯨꯅ ꯀꯣꯏꯇꯥꯟ ꯇꯥꯟꯅꯈꯤ꯫ ꯃꯩ ꯆꯥꯛꯄꯒꯤ ꯄꯥꯎ ꯑꯗꯨ ꯃꯤꯌꯥꯝꯅ ꯃꯅꯤꯄꯨꯔ ꯐꯥꯌꯔ ꯁꯥꯔꯚꯤꯁꯇ ꯃꯇꯝ ꯆꯥꯅ ꯄꯤꯕꯗꯒꯤ ꯐꯥꯌꯔ ꯇꯦꯟꯗꯔ ꯑꯅꯤ ꯂꯥꯛꯇꯨꯅ ꯃꯈꯥ ꯇꯥꯅ ꯀꯥ ꯍꯦꯟꯅ ꯃꯥꯡꯂꯝꯒꯗꯕ ꯑꯗꯨ ꯀꯟꯕ ꯉꯝꯈꯤ ꯍꯥꯏꯔꯤ꯫ ꯊꯧꯗꯣꯛ ꯑꯁꯤꯗ ꯆꯦꯟꯅꯔꯤꯕ ꯅꯥꯎꯕ ꯏꯔꯤꯜꯕꯨꯡ ꯄꯨꯂꯤꯁꯅ ꯂꯩꯀꯥꯏ ꯑꯗꯨꯗꯒꯤ ꯐꯥꯈ꯭ꯔꯦ꯫ ꯃꯃꯥꯡꯗ ꯃꯍꯥꯛꯀꯤ ꯐꯧꯒꯩ ꯑꯃꯗꯤ ꯌꯦꯡꯒꯣꯟꯅꯆꯤꯡꯕ ꯌꯥꯎꯅ ꯃꯩ ꯊꯥꯈꯤꯕꯒꯤ ꯊꯧꯗꯣꯛ ꯑꯅꯤꯔꯛ ꯊꯣꯛꯈꯤꯕ ꯂꯩꯈ꯭ꯔꯦ꯫ ꯉꯁꯤ ꯑꯃꯨꯛ ꯊꯧꯗꯣꯛ ꯑꯁꯤ ꯑꯍꯨꯝꯂꯛ ꯁꯨꯕ ꯑꯣꯏꯅ ꯃꯩ ꯊꯥꯗꯣꯛꯈꯤꯕꯅꯤ ꯍꯥꯏꯔꯦ꯫ ꯑꯁꯥꯝꯗ ꯀꯣꯚꯤꯗ ꯄꯣꯖꯤꯇꯤꯚ ꯑꯣꯏꯔꯕ ꯄ꯭ꯔꯤꯖꯅꯔ ꯑꯃ ꯅꯥꯟꯊꯣꯛꯈ꯭ꯔꯦ꯫ ꯄꯣꯖꯤꯇꯤꯚ ꯑꯣꯏꯕꯗꯒꯤ ꯑꯁꯥꯝꯒꯤ ꯀꯥꯔꯕꯤ ꯑꯪꯂꯣꯡ ꯗꯤꯁꯇ꯭ꯔꯤꯛꯇ ꯂꯩꯕ ꯗꯤꯐꯨ ꯃꯦꯗꯤꯀꯦꯜ ꯀꯣꯂꯦꯖ ꯑꯦꯟ ꯍꯣꯁꯄꯤꯇꯥꯜꯗ ꯂꯥꯌꯦꯡꯗꯨꯅ ꯂꯩꯕ ꯄ꯭ꯔꯤꯖꯅꯔ ꯑꯃ ꯅꯥꯟꯊꯣꯛꯈ꯭ꯔꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯄꯨꯂꯤꯁ ꯑꯣꯐꯤꯁꯤꯌꯦꯜꯁꯤꯡꯅ ꯐꯣꯡꯗꯣꯛꯄ ꯃꯇꯨꯡ ꯏꯟꯅ, ꯀꯣꯚꯤꯗ-19 ꯄꯣꯖꯤꯇꯤꯚ ꯑꯣꯏꯔꯝꯕ ꯊꯦꯡꯅꯈꯤꯕꯒꯤ ꯃꯇꯨꯡ ꯄ꯭ꯔꯤꯖꯅꯔ ꯑꯗꯨ ꯍꯧꯈꯤꯕ ꯁꯒꯣꯜꯁꯦꯟꯒꯤ ꯅꯨꯃꯤꯠ ꯌꯨꯡꯕ ꯃꯇꯨꯡꯗ ꯗꯤꯐꯨ ꯃꯦꯗꯤꯀꯦꯜ ꯀꯣꯂꯦꯖ ꯑꯦꯟ ꯍꯣꯁꯄꯤꯇꯥꯜꯗ ꯑꯦꯗꯃꯤꯠ ꯇꯧꯈꯤꯕꯅꯤ꯫ ꯃꯍꯥꯛ ꯉꯔꯥꯡ ꯅꯨꯃꯤꯗꯥꯡ ꯍꯣꯁꯄꯤꯇꯥꯜꯗꯨꯗꯒꯤ ꯅꯥꯟꯊꯣꯛꯈꯤꯕꯅꯤ ꯍꯥꯏꯅ ꯃꯈꯣꯏꯅ ꯐꯣꯡꯗꯣꯛꯂꯤ꯫ ꯑꯣꯐꯤꯁꯤꯌꯦꯜꯁꯤꯡꯗꯨꯅ ꯍꯥꯏꯈꯤ, ꯌꯥꯝꯂꯕ ꯗ꯭ꯔꯒꯁꯤꯡꯒ ꯀꯣꯟꯅꯅ ꯃꯍꯥꯛ ꯍꯧꯈꯤꯕ ꯖꯨꯟ 12ꯗ ꯗꯤꯐꯨ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯃꯥꯇꯤꯐꯨꯡ ꯑꯦꯔꯤꯌꯥꯗꯒꯤ ꯐꯥꯈꯤꯕꯅꯤ ꯑꯃꯁꯨꯡ ꯃꯇꯨꯡꯗ ꯃꯍꯥꯛ ꯖꯨꯗꯤꯁꯤꯌꯦꯜ ꯀꯁꯇꯗꯤꯗ ꯔꯤꯃꯥꯟ ꯇꯧꯈꯤꯕꯅꯤ꯫ ꯄ꯭ꯔꯤꯖꯅꯔ ꯑꯁꯤ ꯑꯃꯨꯛ ꯍꯟꯅ ꯐꯥꯅꯅꯕ ꯍꯧꯖꯤꯛ ꯄꯨꯂꯤꯁꯅ ꯄꯥꯛ ꯁꯟꯅ ꯊꯤꯕ ꯍꯨꯝꯕꯒꯤ ꯊꯕꯛ ꯆꯠꯊꯔꯤ ꯍꯥꯏꯅꯁꯨ ꯑꯣꯐꯤꯁꯤꯌꯦꯜꯁꯤꯡꯗꯨꯅ ꯃꯈꯥ ꯇꯥꯅ ꯐꯣꯡꯗꯣꯔꯛꯂꯤ꯫ ꯗꯣꯁ ꯑꯅꯤ ꯀꯥꯞꯂꯕꯁꯤꯡ ꯇꯦꯁ ꯇꯧꯍꯜꯂꯔꯣꯏ꯫ ꯑꯁꯥꯝ ꯒꯚꯔꯟꯃꯦꯟꯠꯅ ꯀꯣꯚꯤꯗ-19ꯒꯤ ꯚꯦꯛꯁꯤꯟ ꯗꯣꯁ ꯑꯅꯤꯃꯛ ꯀꯥꯞꯂꯕ ꯃꯤꯑꯣꯏꯁꯤꯡ ꯑꯁꯥꯝꯒꯤ ꯑꯦꯌꯥꯔꯄꯣꯔꯠꯁꯤꯡ ꯑꯃꯁꯨꯡ ꯔꯦꯜꯋꯦꯁꯤꯡꯗ ꯀꯣꯚꯤꯗ-19 ꯇꯦꯁ ꯇꯧꯍꯟꯗꯅꯕ ꯋꯥꯔꯦꯞ ꯂꯧꯈ꯭ꯔꯦ꯫ ꯋꯥꯐꯝ ꯑꯁꯤ ꯑꯁꯥꯝꯒꯤ ꯍꯦꯜꯊ ꯃꯤꯅꯤꯁꯇꯔ ꯀꯦꯁꯕ ꯍꯦꯟꯇꯅ ꯏꯔꯥꯏ ꯅꯨꯃꯤꯠꯇ ꯒꯨꯋꯥꯍꯥꯇꯤꯗ ꯐꯣꯡꯗꯣꯛꯈꯤꯕꯅꯤ꯫ ꯋꯥꯔꯦꯞ ꯑꯗꯨ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯥꯅ ꯆꯦꯌꯔ ꯂꯧꯗꯨꯅ ꯏꯔꯥꯏ ꯅꯨꯃꯤꯠꯇ ꯄꯥꯡꯊꯣꯛꯈꯤꯕ ꯀꯣꯚꯤꯗ-19 ꯔꯤꯚ꯭ꯌꯨ ꯃꯤꯇꯤꯡ ꯑꯃꯗ ꯂꯧꯈꯤꯕꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯂꯨꯍꯣꯡꯒꯗꯕ ꯕꯣꯔ ꯑꯅꯣꯛ ꯌꯥꯎꯗꯅ ꯄꯥꯎ ꯆꯦ ꯄꯥꯕ ꯉꯝꯗꯦ ꯍꯥꯏꯗꯨꯅ ꯀꯩꯅ꯭ꯌꯥꯅ ꯂꯨꯍꯣꯡꯕ ꯌꯩꯊꯣꯛꯈ꯭ꯔꯦ꯫ ꯎꯠꯇꯔ ꯄ꯭ꯔꯗꯦꯁꯀꯤ ꯑꯧꯔꯩꯌꯥ ꯗꯤꯁꯇ꯭ꯔꯤꯛꯇ ꯂꯩꯕꯤ ꯂꯨꯍꯣꯡꯒꯗꯧꯔꯤꯕꯤ ꯀꯟꯌꯥ ꯑꯃꯅ ꯃꯍꯥꯛꯀ ꯂꯨꯍꯣꯡꯒꯗꯧꯔꯤꯕ ꯕꯣꯔ ꯑꯗꯨ ꯃꯤꯠ ꯎꯕꯒꯤ ꯆꯥꯡ ꯌꯥꯝꯅ ꯅꯦꯝꯅ ꯂꯩꯗꯨꯅ ꯑꯅꯣꯛ ꯌꯥꯎꯗ꯭ꯔꯕꯗꯤ ꯄꯥꯎꯆꯦ ꯄꯥꯕ ꯉꯝꯗꯦ ꯍꯥꯏꯕ ꯈꯪꯂꯛꯄꯗꯒꯤ ꯂꯨꯍꯣꯡꯕꯒꯤ ꯊꯧꯔꯥꯡ ꯄꯨꯝꯅꯃꯛ ꯂꯣꯏꯁꯤꯜꯂꯛꯄ ꯃꯤꯀꯨꯞꯇ ꯋꯦꯗꯤꯡ ꯁꯦꯔꯃꯣꯅꯤ ꯑꯗꯨ ꯌꯩꯊꯣꯛꯈ꯭ꯔꯦ꯫ ꯌꯨ.ꯄꯤ.ꯒꯤ ꯁꯗꯔ ꯀꯣꯠꯋꯥꯂꯤ ꯑꯦꯔꯤꯌꯥ ꯃꯅꯨꯡ ꯆꯟꯅ ꯂꯩꯕ ꯖꯃꯥꯜꯄꯨꯔ ꯈꯨꯡꯒꯪꯗꯒꯤ ꯑꯥꯔꯖꯨꯟ ꯁꯤꯡ ꯀꯧꯕ ꯃꯤꯑꯣꯏ ꯑꯃꯅ ꯖꯥꯟꯁꯤ ꯈꯨꯡꯒꯪꯗꯒꯤ ꯁꯤꯕꯝ ꯀꯧꯕ ꯃꯤꯑꯣꯏ ꯑꯃꯗ ꯃꯍꯥꯛꯀꯤ ꯃꯆꯥꯅꯨꯄꯤ ꯑꯔꯆꯅꯥꯕꯨ ꯊꯥꯖꯈꯤꯕꯅꯤ꯫ ꯁꯤꯕꯝ ꯍꯥꯏꯔꯤꯕ ꯃꯤꯑꯣꯏ ꯑꯗꯨ ꯂꯥꯏꯔꯤꯛ ꯂꯥꯏꯁꯨ ꯅꯤꯡꯊꯤꯅ ꯍꯩꯕ ꯃꯔꯝꯅ ꯑꯥꯔꯖꯨꯟꯅ ꯃꯍꯥꯛꯀꯤ ꯃꯆꯥꯅꯨꯄꯤꯕꯨ ꯁꯤꯕꯝꯗ ꯂꯨꯍꯣꯡꯅꯅꯕ ꯊꯧꯔꯥꯡ ꯇꯧꯔꯨꯕꯅꯤ꯫ ꯂꯨꯍꯣꯡꯕꯒꯤ ꯅꯨꯃꯤꯠ ꯂꯦꯞꯅꯗꯨꯅ ꯊꯧꯔꯥꯡ ꯄꯨꯝꯅꯃꯛ ꯂꯣꯏꯔꯕ ꯃꯇꯨꯡꯗ ꯋꯥꯔꯣꯏ ꯄꯣꯠ ꯄꯨꯕꯒꯤ ꯊꯧꯔꯝꯁꯨ ꯂꯣꯏꯁꯤꯟꯈꯤ꯫ ꯀꯩꯅꯥꯒꯤ ꯏꯃꯨꯡ ꯑꯗꯨꯅ ꯃꯍꯧꯁꯥꯒꯤ ꯆꯠꯅꯕꯤ ꯃꯇꯨꯡ ꯏꯟꯅ ꯕꯣꯔ ꯑꯗꯨꯗ ꯃꯣꯇꯣꯔ ꯁꯥꯏꯀꯜ ꯑꯃꯁꯨ ꯈꯨꯗꯣꯜ ꯇꯧꯈꯤ ꯍꯥꯏꯔꯦ꯫ ꯂꯨꯍꯣꯡꯕ ꯅꯨꯃꯤꯠꯇ ꯀꯩꯅꯥꯒꯤ ꯌꯨꯝꯗ ꯕꯣꯔ ꯈꯣꯡꯁꯥꯜꯂꯛꯇꯨꯅ ꯑꯔꯆꯅꯥꯕꯨ ꯄꯨꯅꯅꯕ ꯊꯧꯔꯥꯡ ꯇꯧꯔꯛꯈꯤ꯫ ꯂꯨꯍꯣꯡꯕ ꯅꯨꯃꯤꯠ ꯑꯗꯨꯗ ꯕꯣꯔ ꯑꯣꯏꯔꯤꯕ ꯁꯤꯕꯝ ꯍꯥꯏꯔꯤꯕ ꯃꯤꯑꯣꯏ ꯑꯗꯨ ꯑꯅꯣꯛ ꯎꯞꯄꯗꯒꯤ ꯁꯨꯡꯊꯥ ꯊꯥꯗꯣꯛꯇꯕꯒꯤ ꯃꯑꯣꯡ ꯑꯃ ꯊꯦꯡꯅꯔꯛꯈꯤ꯫ ꯃꯍꯥꯛꯀꯤ ꯃꯑꯣꯡ ꯃꯇꯧ ꯑꯗꯨꯗ ꯃꯤꯠ ꯎꯕꯒꯤ ꯆꯥꯡ ꯅꯦꯝꯅ ꯂꯩꯕ ꯃꯤꯑꯣꯏ ꯑꯃ ꯑꯣꯏꯔꯝꯒꯅꯤ ꯍꯥꯏꯅ ꯀꯩꯅꯥ ꯑꯗꯨꯅ ꯆꯤꯡꯅꯔꯛꯄꯗꯒꯤ ꯃꯍꯥꯛꯀꯤ ꯑꯅꯣꯛ ꯑꯗꯨ ꯂꯧꯊꯣꯛꯂꯒ ꯍꯤꯟꯗꯤꯗ ꯐꯣꯡꯕ ꯄꯥꯎꯆꯦ ꯑꯃ ꯄꯥꯅꯅꯕ ꯀꯩꯅꯥ ꯑꯗꯨꯅ ꯇꯛꯁꯤꯜꯂꯛꯈꯤ꯫ ꯕꯣꯔ ꯑꯗꯨꯅ ꯑꯅꯣꯛ ꯌꯥꯎꯗꯅ ꯄꯥꯎꯆꯦ ꯑꯗꯨ ꯄꯥꯕ ꯉꯝꯈꯤꯗꯦ꯫ ꯊꯧꯑꯣꯡ ꯑꯁꯤꯗꯒꯤ ꯀꯩꯅꯥ ꯑꯣꯏꯔꯤꯕꯤ ꯑꯔꯆꯅꯥꯅ ꯂꯨꯍꯣꯡꯕ ꯑꯗꯨ ꯃꯇꯝ ꯈꯔ ꯌꯩꯊꯣꯛꯁꯤ ꯍꯥꯏꯅ ꯑꯍꯜ ꯂꯃꯟꯁꯤꯡꯗ ꯐꯣꯡꯗꯣꯔꯛꯈꯤꯕꯅꯤ꯫ ꯃꯍꯥꯛꯇꯤ ꯃꯤꯠ ꯁꯦꯡꯅ ꯎꯕ ꯉꯝꯗꯕ ꯀꯅꯥꯒꯨꯝꯕ ꯃꯤꯑꯣꯏ ꯑꯃꯠꯇꯒ ꯂꯨꯍꯣꯡꯕ ꯄꯥꯝꯗꯦ ꯍꯥꯏꯕ ꯋꯥꯐꯝꯁꯨ ꯐꯣꯡꯗꯣꯛꯈꯤ꯫ ꯃꯍꯥꯛꯀꯤ ꯋꯥꯐꯝ ꯑꯗꯨꯕꯨ ꯏꯃꯨꯡ ꯃꯅꯨꯡꯒꯤ ꯃꯤꯑꯣꯏꯁꯤꯡꯅꯁꯨ ꯏꯀꯥꯏ ꯈꯨꯝꯅꯈꯤꯕꯒ ꯂꯣꯏꯅꯅ ꯕꯣꯔ ꯑꯗꯨꯒ ꯃꯆꯥꯅꯨꯄꯤꯒ ꯂꯨꯍꯣꯡꯕꯒꯤ ꯋꯥꯐꯝ ꯈꯨꯗꯤꯡꯃꯛ ꯀꯦꯟꯁꯦꯜ ꯇꯧꯈꯤ꯫ ꯑꯇꯣꯞꯄ ꯄꯥꯎ ꯑꯃꯗꯅ, ꯑꯦꯛꯁ ꯃꯤꯅꯤꯁꯇꯔ ꯑꯃ ꯏ.ꯗꯤ.ꯅ ꯀꯧꯈ꯭ꯔꯦ꯫ ꯋꯥꯅꯣꯝ ꯁꯦꯜ ꯂꯨꯄꯥ ꯀ꯭ꯔꯣꯔ 100 ꯆꯥꯈꯤꯕꯒꯤ ꯆꯥꯔꯖꯁꯤꯡꯒ ꯃꯔꯤ ꯂꯩꯅꯅ ꯋꯥꯍꯪ ꯄꯥꯎꯍꯪ ꯇꯧꯅꯅꯕꯒꯤꯗꯃꯛ ꯃꯍꯥꯔꯥꯁꯇ꯭ꯔꯒꯤ ꯍꯥꯟꯅꯒꯤ ꯍꯣꯝ ꯃꯤꯅꯤꯁꯇꯔ ꯑꯅꯤꯜ ꯗꯦꯁꯃꯨꯈ ꯏꯟꯐꯣꯔꯁꯃꯦꯟꯠ ꯗꯥꯏꯔꯦꯛꯇꯔꯅ ꯊꯥꯡꯖ ꯅꯨꯃꯤꯠꯇ ꯂꯥꯛꯅꯕ ꯈꯟꯈ꯭ꯔꯦ꯫ ꯏ.ꯗꯤ.ꯒꯤ ꯑꯣꯐꯤꯁꯤꯌꯦꯜꯁꯤꯡꯅ ꯐꯣꯡꯗꯣꯔꯛꯄꯗ, ꯃꯁꯥꯒꯤ ꯆꯍꯤ 71 ꯁꯨꯔꯕ ꯑꯦꯟ.ꯁꯤ.ꯄꯤ.ꯒꯤ ꯄꯣꯂꯤꯇꯤꯁꯤꯌꯥꯟ ꯑꯁꯤ ꯀꯦꯁ ꯑꯗꯨꯒ ꯃꯔꯤ ꯂꯩꯅꯅ ꯃꯨꯝꯕꯥꯏꯒꯤ ꯕꯂꯥꯗ ꯁ꯭ꯇꯦꯠ ꯑꯦꯔꯤꯌꯥꯗ ꯂꯩꯕ ꯏꯟꯐꯣꯔꯁꯃꯦꯟꯠ ꯗꯥꯏꯔꯦꯛꯇꯣꯔꯦꯠ, ꯏ.ꯗꯤ.ꯗ ꯏꯟꯚꯦꯁꯇꯤꯒꯦꯇꯤꯡ ꯑꯣꯐꯤꯁꯥꯔꯒꯤ ꯃꯃꯥꯡꯗ ꯁ꯭ꯇꯦꯠꯃꯦꯟꯠ ꯄꯤꯅꯅꯕ ꯈꯟꯈ꯭ꯔꯦ꯫ Prevention of Money Laundering Trust, ꯄꯤ.ꯑꯦꯝ.ꯑꯦꯜ.ꯑꯦ.ꯒꯤ ꯃꯈꯥꯗ ꯁꯃꯣꯟ ꯏꯁꯨ ꯇꯧꯈꯤꯕꯅꯤ ꯍꯥꯏꯅꯁꯨ ꯃꯈꯣꯏꯅ ꯐꯣꯡꯗꯣꯛꯈꯤ꯫ ꯁꯦꯟꯇ꯭ꯔꯦꯜ ꯑꯦꯖꯦꯟꯁꯤ ꯑꯁꯤꯅ ꯃꯨꯝꯕꯥꯏ ꯑꯃꯁꯨꯡ ꯅꯥꯒꯄꯨꯔꯗ ꯑꯔꯦꯁꯠꯁꯤꯡ ꯆꯠꯊꯔꯕ ꯃꯇꯨꯡ ꯏꯔꯥꯏ ꯅꯨꯃꯤꯠꯀꯤ ꯅꯨꯃꯤꯗꯥꯡꯗ ꯃꯍꯥꯛꯀꯤ ꯄꯥꯔꯁꯣꯅꯦꯜ ꯁꯦꯀ꯭ꯔꯦꯇꯔꯤ ꯁꯟꯖꯤꯕ ꯄꯥꯂꯥꯟꯗꯦ ꯑꯃꯁꯨꯡ ꯄꯥꯔꯁꯣꯅꯦꯜ ꯑꯦꯁꯤꯁꯇꯦꯟꯠ ꯀꯨꯟꯗꯟ ꯁꯤꯟꯗꯦ ꯐꯥꯈꯤ꯫ ꯃꯔꯛ ꯑꯁꯤꯗ ꯌꯥꯝꯅ ꯅꯨꯡꯉꯥꯏꯇꯕ ꯊꯧꯗꯣꯛ ꯑꯃꯗ ꯉꯁꯤ ꯑꯌꯨꯛꯀꯤ ꯄꯨꯡ 8:30ꯔꯣꯝ ꯇꯥꯕ ꯑꯗꯨꯋꯥꯏꯗ ꯋꯥꯍꯦꯡ ꯂꯩꯀꯥꯏ ꯂꯥꯏꯔꯦꯝꯕꯤ ꯃꯄꯥ ꯍꯥꯏꯖꯤꯟꯐꯝꯗ ꯇꯥꯇꯥ ꯇꯤꯞꯄꯔ ꯑꯃꯅ ꯃꯇꯧ ꯀꯔꯝꯅ ꯂꯣꯡꯁꯤꯟꯗꯨꯅ ꯑꯦꯛꯇꯤꯚꯥ ꯑꯗꯨꯗ ꯇꯣꯡꯗꯨꯅ ꯂꯥꯛꯄ ꯅꯨꯄꯥ ꯑꯃꯒ ꯅꯨꯄꯤ ꯑꯃꯒ ꯃꯈꯣꯏ ꯑꯅꯤ ꯀꯔꯝꯅ ꯅꯟꯁꯤꯟꯈꯤ, ꯂꯣꯏꯅꯅ ꯀꯔꯝꯅ ꯂꯧꯊꯣꯛꯈꯤ ꯍꯥꯏꯕꯗꯨ ꯚꯤꯗꯤꯑꯣ ꯑꯁꯤ ꯌꯦꯡꯂꯒ ꯈꯪꯃꯤꯟꯅꯁꯤ꯫ ꯃꯈꯣꯡꯗꯤ ꯌꯥꯗ꯭ꯔꯦ, ꯃꯥ ꯃꯈꯣꯡ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫